ꯍꯦꯜꯂꯣ ꯃꯌꯥꯝ, ꯃꯌꯥꯝ ꯀꯃꯥꯏ ꯀꯃꯥꯏꯅ ꯇꯧꯕꯤꯔꯤꯒꯦ? ꯃꯌꯥꯝ, ꯉꯁꯤꯒꯤ ꯚꯤꯗꯤꯑꯣꯁꯤꯗꯤ ꯃꯌꯥꯝꯅ ꯍꯪꯕꯤꯔꯛꯄ, ꯌꯥꯝ ꯇꯣꯏꯅ ꯍꯪꯕꯤꯔꯛꯄ ꯍꯥꯏꯇꯥꯔꯦꯀꯣ, ꯁꯝ ꯃꯔꯨꯑꯣꯏꯅ ꯁꯥꯇ꯭ꯔꯁꯤꯡ ꯑꯗꯨꯒ ꯊꯕꯛ ꯇꯧꯕꯒꯤ ꯖꯄꯥꯟꯗ ꯂꯥꯛꯄꯗ ꯖꯄꯥꯅꯤꯁ ꯂꯦꯡꯒ꯭ꯋꯦꯖꯁꯦ ꯀꯝꯄꯜꯁꯔꯤ ꯑꯣꯏꯕ꯭ꯔꯥ, ꯀꯃꯥꯏꯅ ꯇꯧꯒꯦ, ꯀꯩ ꯇꯧꯒꯦ ꯍꯪꯕ ꯃꯌꯥꯝꯗꯣ, ꯑꯗꯨꯒꯤ ꯃꯇꯥꯡꯗ ꯈꯤꯇꯪ ꯃꯌꯥꯝꯗ ꯁꯤꯌꯔ ꯇꯧꯖꯒꯦꯀꯣ꯫ ꯑꯗꯣ ꯃꯌꯥꯝꯅ ꯍꯪꯕꯤꯔꯛꯄꯁꯤꯡꯗꯨꯒꯤ ꯑꯃ ꯃꯤ ꯈꯨꯗꯤꯡꯒꯤ ꯔꯤꯄ꯭ꯂꯥꯏ ꯇꯧꯗ꯭ꯔꯒꯁꯨ, ꯃꯌꯥꯝ ꯉꯁꯤꯒꯤ ꯚꯤꯗꯤꯑꯣꯁꯤꯅ ꯁꯣꯏꯗꯅ ꯑꯗꯣꯝꯅ ꯍꯪꯕꯤꯔꯛꯄ ꯋꯥꯍꯪꯁꯤꯡꯗꯨꯒꯤ ꯄꯥꯎꯈꯨꯝ ꯍꯥꯏꯇꯥꯔꯦꯀꯣ, ꯁꯤꯅ ꯀꯩꯅꯣ ꯇꯧꯕꯤꯔꯅꯤꯅ ꯈꯟꯖꯩ꯫ ꯑꯗꯣ ꯑꯍꯥꯟꯕꯗ ꯖꯄꯥꯅꯤꯁ ꯂꯦꯡꯒ꯭ꯋꯦꯖ ꯀꯩꯅꯣꯁꯤꯒꯤ ꯃꯇꯥꯡꯗ ꯑꯩ ꯍꯥꯏꯖꯒꯦ꯫ ꯂꯦꯡꯒ꯭ꯋꯦꯖꯁꯦ ꯃꯤ ꯍꯥꯏ ꯁ꯭ꯀꯨꯜ ꯇꯝꯂꯤꯕ ꯁꯥꯇ꯭ꯔ, ꯑꯗꯨꯒ ꯀꯣꯂꯦꯖ ꯇꯝꯂꯤꯕ, ꯃꯥꯁꯇꯔ ꯇꯧ, ꯃꯌꯥꯝ ꯂꯦꯚꯦꯜꯗꯨꯒꯤ ꯃꯇꯨꯡ ꯏꯟꯅ ꯀꯥꯟꯅꯕ ꯀꯩꯅꯣꯁꯤꯡꯁꯦ ꯇꯣꯉꯥꯟ ꯇꯣꯉꯥꯟ ꯂꯩꯈ꯭ꯔꯦ꯫ ꯑꯗꯣ ꯑꯍꯥꯟꯕꯗ ꯑꯩ ꯂꯦꯡꯒ꯭ꯋꯦꯖ ꯇꯝꯕꯒꯤ ꯀꯥꯟꯅꯕ, ꯁꯝꯅ ꯍꯥꯏꯔꯕꯗ ꯖꯄꯥꯟꯗ ꯖꯄꯥꯅꯤꯁꯁꯤꯡꯁꯦ ꯖꯄꯥꯅꯤꯁ ꯉꯥꯛꯇꯅꯦ ꯑꯌꯥꯝꯕ ꯉꯥꯡꯉꯤꯁꯤꯀꯣ꯫ ꯑꯗꯣ ꯏꯪꯂꯤꯁꯁꯤ ꯌꯥꯝ ꯁꯤꯖꯤꯟꯅꯗꯦꯕꯀꯣ꯫ ꯑꯗꯨꯅ ꯖꯄꯥꯅꯤꯁꯁꯦ ꯈꯪꯕ ꯑꯃ ꯗꯔꯀꯥꯔ꯫ ꯖꯄꯥꯟꯗ ꯂꯩꯒꯦ, ꯖꯄꯥꯟꯗ ꯀꯩꯅꯣ ꯇꯧꯒꯦ ꯍꯥꯏꯔꯒꯗꯤ ꯖꯄꯥꯅꯤꯁꯁꯦ ꯈꯪꯉꯒꯗꯤ ꯂꯩꯕꯁꯨ ꯅꯨꯡꯉꯥꯏꯅꯤ ꯍꯥꯏꯇꯥꯔꯦꯀꯣ꯫ ꯑꯗꯣ ꯍꯥꯏ ꯁ꯭ꯀꯨꯜ ꯇꯝꯂꯤꯕ ꯁꯥꯇ꯭ꯔ, ꯃꯔꯨꯑꯣꯏꯅ ꯀ꯭ꯂꯥꯁ 10ꯒꯤ ꯃꯈꯥ ꯍꯥꯏꯒꯗ꯭ꯔꯥ, ꯀ꯭ꯂꯥꯁ 10ꯒꯤ ꯃꯈꯥ ꯑꯣꯏꯔꯒꯗꯤ ꯖꯄꯥꯅꯤꯁꯁꯦ ꯇꯝꯕꯗ ꯀꯩꯀꯩ ꯀꯥꯟꯅꯒꯦ ꯍꯥꯏꯕ ꯃꯇꯝꯗ, ꯍꯧꯖꯤꯛꯇꯒꯤ ꯍꯧꯅ ꯖꯄꯥꯅꯤꯁꯁꯦ ꯈꯔ ꯇꯝꯁꯤꯟꯈ꯭ꯔꯒꯗꯤ ꯖꯄꯥꯅꯤꯁ ꯑꯩꯈꯣꯏꯒꯤ ꯀꯩ ꯍꯥꯏꯇꯥꯔꯦ, ꯑꯦꯛꯁꯆꯦꯟꯖ ꯄ꯭ꯔꯣꯒ꯭ꯔꯥꯝꯒꯨꯝꯕ ꯆꯍꯤ ꯈꯨꯗꯤꯡꯒꯤ ꯁꯥꯇ꯭ꯔ ꯀꯩꯒꯤ ꯑꯦꯛꯁꯆꯦꯟꯖ ꯄ꯭ꯔꯣꯒ꯭ꯔꯥꯝ ꯂꯩꯕꯀꯣ, ꯑꯗꯨꯒꯤꯗꯨꯗ ꯌꯥꯎꯕ ꯉꯝꯕꯒꯤ ꯈꯨꯗꯣꯡꯆꯥꯕ ꯂꯩꯒꯅꯤ ꯍꯥꯏꯇꯥꯔꯦꯀꯣ꯫ ꯑꯗꯣ ꯑꯌꯥꯝꯕꯅ ꯖꯄꯥꯅꯤꯁ ꯂꯦꯡꯒ꯭ꯋꯦꯖ ꯁ꯭ꯀꯨꯜꯗꯒꯤ ꯃꯤ ꯑꯃ ꯑꯅꯤ ꯈꯜꯂꯒ ꯑꯗꯨꯃꯥꯏꯅ ꯇꯧꯕꯁꯨ ꯌꯥꯎꯏ꯫ ꯑꯗꯨꯒ ꯂꯝ ꯂꯝꯒꯤꯁꯤꯗꯤ ꯆꯍꯤ ꯆꯍꯤ ꯃꯇꯝ ꯃꯇꯝꯗꯨꯒꯤ ꯑꯑꯣꯟꯕ, ꯃꯇꯝ ꯃꯇꯝꯗꯨꯒꯤ ꯃꯇꯨꯡ ꯏꯟꯅ ꯂꯩꯈ꯭ꯔꯦ ꯍꯥꯏꯇꯥꯔꯦꯀꯣ, ꯄ꯭ꯔꯣꯒ꯭ꯔꯥꯝ ꯃꯌꯥꯝ ꯑꯃ꯫ ꯑꯗꯨꯒ ꯀ꯭ꯂꯥꯁ 11, 12 ꯀꯣ, ꯁꯝꯅ ꯍꯥꯏꯔꯕꯗ ꯖꯄꯥꯟꯗ ꯀ꯭ꯂꯥꯁ 12 ꯂꯣꯏꯔꯒ ꯃꯈꯥ ꯇꯝꯅꯤꯡꯉꯦ ꯍꯥꯏꯅꯦ, BA, BScꯕꯨ ꯑꯣꯏꯔꯣ, ꯏꯟꯖꯤꯅꯤꯌꯥꯔꯤꯡꯕꯨ ꯑꯣꯏꯔꯣ, ꯃꯦꯗꯤꯀꯦꯜꯕꯨ ꯑꯣꯏꯔꯣ, ꯖꯄꯥꯅꯤꯁꯁꯦ ꯈꯪꯕꯒꯤ ꯀꯥꯟꯅꯕꯁꯦ, ꯖꯄꯥꯅꯤꯁ ꯈꯪꯗ꯭ꯔꯒꯁꯨ ꯏꯪꯂꯤꯁ ꯃꯦꯗꯤꯌꯝ, ꯏꯪꯂꯤꯁ ꯇ꯭ꯔꯦꯛꯇ, E track ꯍꯥꯏꯅ ꯑꯩꯈꯣꯏꯒꯤ ꯏꯪꯂꯤꯁ ꯃꯦꯗꯤꯌꯝꯗ ꯂꯣꯏꯅ ꯇꯧꯕ ꯀꯩꯅꯣ ꯃꯌꯥꯝ ꯑꯃꯁꯨ ꯂꯩꯀꯣ꯫ ꯑꯅꯧ ꯑꯅꯧꯕ ꯄ꯭ꯔꯥꯏꯚꯦꯠ ꯌꯨꯅꯤꯚꯔꯁꯤꯇꯤ, ꯀꯣꯂꯦꯖ ꯀꯩꯅꯣꯁꯤꯡ ꯑꯃ ꯃꯣꯏꯒꯤ ꯁꯕꯖꯦꯛ ꯀꯩꯅꯣ ꯃꯌꯥꯝꯁꯦ ꯑꯣꯐꯔ ꯇꯧꯕ ꯂꯩ꯫ ꯑꯗꯨꯕꯨ ꯀꯃꯥꯏꯅ ꯇꯧꯒꯦ ꯍꯥꯏꯕ ꯃꯇꯝꯗ ꯖꯄꯥꯅꯤꯁ ꯂꯦꯡꯒ꯭ꯋꯦꯖꯁꯦ ꯈꯪꯕꯒꯤ ꯈꯨꯗꯣꯡꯆꯥꯕꯁꯤꯅ ꯀꯃꯥꯏꯅ ꯇꯧꯒꯦ ꯍꯥꯏꯕ ꯃꯇꯝꯗ ꯁ꯭ꯀꯣꯂꯔꯁꯤꯞꯀꯨꯝꯕ ꯑꯗꯨꯝꯕ ꯐꯪꯕ, ꯖꯄꯥꯟꯗ ꯂꯥꯛꯈꯤꯕ ꯍꯥꯏꯔꯗꯤ ꯖꯄꯥꯅꯤꯁ ꯂꯦꯡꯒ꯭ꯋꯦꯖ ꯑꯦꯟ ꯀꯜꯆꯔ ꯈꯪꯉꯦ ꯍꯥꯏꯔꯒꯗꯤ ꯍꯦꯟꯅꯀꯣ ꯃꯣꯏꯅꯁꯨ ꯄꯥꯝꯕ ꯑꯣꯏ ꯍꯥꯏꯇꯥꯔꯦꯀꯣ꯫ ꯑꯗꯨꯅ ꯍꯧꯖꯤꯛꯇꯒꯤ ꯍꯧꯅ ꯁꯝꯅ ꯍꯥꯏꯔꯕꯗ ꯃꯊꯪ ꯆꯍꯤ ꯑꯃ ꯑꯅꯤ ꯂꯩꯔꯒ ꯖꯄꯥꯟꯗ ꯑꯟꯗꯔ ꯒ꯭ꯔꯦꯖꯨꯋꯦꯠ ꯇꯝꯒꯦ ꯈꯜꯂꯒꯗꯤ ꯍꯌꯦꯡ ꯑꯟꯗꯔ ꯒ꯭ꯔꯦꯖꯨꯋꯦꯠ ꯀꯩꯅꯣꯒꯤ ꯁ꯭ꯀꯣꯔꯒꯨꯝꯕ ꯌꯦꯡꯉ ꯀꯩꯅꯣꯁꯦ, ꯁ꯭ꯀꯣꯂꯔꯁꯤꯞꯀꯤ ꯃꯇꯥꯡꯗ ꯁꯝꯅ ꯍꯥꯏꯔꯕꯗ GPA, PC ꯌꯥꯝꯅ ꯋꯥꯡꯅ ꯐꯪꯕ ꯃꯌꯥꯝ ꯊꯥꯖꯤꯜꯂꯛꯄ ꯌꯥꯏ꯫ ꯆꯞ ꯃꯥꯟꯅꯕꯁꯤꯡꯗꯨꯒꯤ ꯃꯅꯨꯡꯗ ꯖꯄꯥꯅꯤꯁ ꯂꯦꯡꯒ꯭ꯋꯦꯖ ꯈꯪꯕ ꯃꯤꯗꯣ ꯑꯗꯨꯅ ꯍꯦꯟꯅ ꯈꯨꯗꯣꯡꯆꯥꯕꯒꯤ ꯆꯥꯟꯁ ꯂꯩꯕꯀꯣ꯫ ꯑꯗꯨꯅ ꯑꯗꯨꯒꯤ ꯀꯩꯅꯣꯗꯨ ꯂꯩꯕꯅꯤꯅ ꯀꯃꯥꯏꯅ ꯇꯧꯒꯦ ꯍꯥꯏꯕ ꯃꯇꯝꯗ, ꯑꯩꯅ ꯍꯥꯏꯖꯅꯤꯡꯕꯗꯤ ꯍꯧꯖꯤꯛ ꯍꯧꯖꯤꯛ ꯁꯤꯗ ꯖꯄꯥꯟꯗꯕꯨ ꯂꯥꯛꯅꯤꯡꯉꯒꯗꯤ ꯂꯦꯡꯒ꯭ꯋꯦꯖꯁꯦ ꯑꯗꯨꯝ ꯈꯪꯕꯗꯨꯃ ꯀꯥꯟꯅꯔꯅꯤ ꯈꯜꯂꯦ꯫ ꯑꯗꯨꯒ ꯌꯨꯝꯗ BA, BSc ꯇꯝꯃꯒ ꯁꯤꯗ ꯃꯥꯁꯇꯔ ꯇꯝꯕ ꯂꯥꯛꯇꯧꯕ ꯀꯥꯡꯕꯨꯁꯨ ꯆꯞ ꯃꯥꯟꯅꯩ꯫ ꯑꯗꯨꯝ ꯃꯥꯁꯇꯔꯒꯤ ꯑꯟꯗꯔꯒ꯭ꯔꯦꯖꯨꯋꯦꯠꯀꯤ BA ꯑꯗꯨꯒ BSc ꯇꯧꯔꯛꯄꯗ ꯁ꯭ꯀꯣꯔꯗꯨ ꯌꯥꯝꯅ ꯈꯤꯇꯪ ꯅꯦꯝꯕ, ꯑꯦꯚꯔꯦꯖ ꯑꯣꯏꯔꯒꯁꯨ ꯅꯠꯇ꯭ꯔꯒꯅ ꯌꯥꯝꯅ ꯋꯥꯡꯕ ꯅꯠꯇ꯭ꯔꯒꯗꯤ ꯑꯇꯣꯞꯄ ꯊꯥꯖꯤꯜꯂꯛꯏꯕ ꯃꯌꯥꯝꯗꯨꯒꯤ ꯀꯩꯅꯣ ꯌꯦꯡꯅꯔꯛꯄ ꯃꯇꯝꯗ ꯁ꯭ꯀꯣꯔꯗꯨ ꯀꯩꯅꯣꯗ ꯂꯩꯔꯒꯗꯤ, ꯃꯥꯟꯅꯔꯞ ꯂꯩꯔꯒꯗꯤ ꯂꯦꯡꯒ꯭ꯋꯦꯖ ꯈꯪꯕꯗꯣ ꯑꯗꯨꯅ ꯍꯦꯟꯅ ꯁ꯭ꯀꯣꯂꯔꯁꯤꯞ ꯐꯪꯕꯒꯤ ꯈꯨꯗꯣꯡꯆꯥꯕ ꯑꯃ ꯑꯗꯨꯝ ꯂꯩꯌꯦꯕꯀꯣ꯫ ꯑꯗꯨꯝ ꯂꯩꯔꯦ꯫ ꯑꯗꯨꯒ ꯖꯄꯥꯅꯤꯁ ꯂꯦꯡꯒ꯭ꯋꯦꯖꯁꯤꯒꯤ ꯃꯇꯥꯡꯗ ꯀꯃꯥꯏꯅ ꯑꯃꯨꯛ ꯇꯧꯒꯦ ꯍꯥꯏꯕ ꯃꯇꯝꯗ, ꯖꯄꯥꯅꯤꯁ ꯂꯦꯡꯒ꯭ꯋꯦꯖ ꯁ꯭ꯀꯨꯜꯗ ꯆꯪꯕꯁꯦ, ꯁꯤꯁꯨ ꯖꯄꯥꯅꯤꯁ ꯂꯦꯡꯒ꯭ꯋꯦꯖ ꯕꯦꯁꯤꯛ ꯈꯪꯗ꯭ꯔꯒꯗꯤ ꯌꯥꯗꯦꯕ꯫ ꯗꯤꯄ꯭ꯂꯣꯃꯥ ꯀꯣꯔꯁ 6 ꯃꯟꯊꯁ ꯑꯣꯔ ꯅꯠꯇ꯭ꯔꯒ ꯖꯄꯥꯅꯤꯁ ꯂꯦꯡꯒ꯭ꯋꯦꯖ ꯄ꯭ꯔꯣꯐꯤꯁꯤꯌꯦꯟꯁꯤ ꯇꯦꯁ ꯀꯣ, ꯂꯦꯚꯦꯜ N5, 4, 3, 2, 1 ꯂꯩꯁꯦ꯫ N5ꯁꯦ ꯄꯥꯁ ꯇꯧꯗ꯭ꯔꯒꯗꯤ ꯖꯄꯥꯅꯤꯁ ꯂꯦꯡꯒ꯭ꯋꯦꯖ ꯁ꯭ꯀꯨꯜ ꯑꯌꯥꯝꯕꯗ ꯆꯪꯕ ꯀꯩꯅꯣ ꯇꯧꯗꯦ ꯍꯥꯏꯇꯥꯔꯦꯀꯣ꯫ ꯑꯌꯥꯝꯕꯅ ꯀꯝꯄꯜꯁꯔꯤ ꯑꯣꯏꯈꯠꯂꯛꯑꯦ ꯍꯥꯏꯇꯥꯔꯦꯀꯣ꯫ ꯑꯗꯨꯅ N5ꯁꯦ ꯄꯥꯁ ꯇꯧꯕ ꯑꯃ ꯆꯪꯉꯦ꯫ ꯑꯗꯨꯅ ꯑꯦꯅꯤ ꯃꯐꯝ ꯑꯃꯗ ꯂꯦꯡꯒ꯭ꯋꯦꯖ ꯇꯝꯃꯒ, ꯁꯝꯅ ꯍꯥꯏꯔꯕꯗ ꯏꯟꯗꯤꯌꯥꯗ ꯃꯐꯝ ꯁꯤꯇꯤ ꯈꯔꯗ ꯖꯄꯥꯅꯤꯁ ꯂꯦꯡꯒ꯭ꯋꯦꯖ ꯄ꯭ꯔꯣꯐꯤꯁꯤꯌꯦꯟꯁꯤ ꯇꯦꯁꯀꯤ ꯂꯦꯚꯦꯜ ꯀꯩꯅꯣꯁꯦ, JLPT exam centre ꯃꯐꯝ ꯈꯔ ꯄꯤ꯫ ꯑꯗꯨꯅ ꯃꯔꯨꯑꯣꯏꯅ ꯑꯩꯈꯣꯏꯅ ꯊꯥꯔꯛꯄ ꯃꯇꯝꯗꯗꯤ ꯗꯦꯜꯂꯤꯗ ꯊꯥꯔꯛꯑꯦ ꯍꯥꯏꯇꯥꯔꯦꯀꯣ꯫ ꯑꯗꯨꯅ ꯍꯧꯖꯤꯛꯇꯤ ꯗꯦꯜꯂꯤꯗ, ꯃꯨꯝꯕꯥꯏꯗ, ꯆꯦꯟꯅꯥꯏꯗ ꯇꯣꯉꯥꯟ ꯇꯣꯉꯥꯟꯕ ꯃꯐꯝꯁꯤꯡꯗ ꯑꯩꯈꯣꯏꯅ ꯑꯄꯥꯝꯕ, ꯑꯩꯈꯣꯏꯅ ꯆꯠꯊꯣꯛ ꯆꯠꯁꯤꯟꯗ ꯅꯨꯡꯉꯥꯏꯒꯗꯕ ꯃꯐꯝꯗꯨ ꯌꯦꯡꯉꯒ ꯆꯍꯤ ꯑꯃꯗ ꯑꯅꯤꯔꯛ ꯄꯤꯕꯅꯤꯅꯀꯣ, ꯁꯤꯒꯤꯁꯦ ꯀꯩꯅꯣ ꯇꯧꯕ ꯌꯥꯏ ꯍꯥꯏꯇꯥꯔꯦꯀꯣ꯫ ꯑꯗꯨꯒ ꯊꯕꯛꯀꯤ ꯃꯇꯥꯡꯁꯦ, ꯖꯄꯥꯅꯤꯁ ꯂꯦꯡꯒ꯭ꯋꯦꯖ ꯄ꯭ꯔꯣꯐꯤꯁꯤꯌꯦꯟꯁꯤ ꯇꯦꯁ ꯅꯠꯇꯕ ꯑꯇꯣꯞꯄ ꯇꯦꯁ ꯃꯈꯜ ꯃꯈꯜ ꯃꯌꯥꯝ ꯑꯃ ꯂꯩ ꯖꯄꯥꯟꯗ꯫ ꯑꯗꯣ ꯃꯔꯨꯑꯣꯏꯅ ꯏꯟꯗꯤꯌꯥꯗꯗꯤ ꯑꯅꯤꯈꯛꯇꯅꯤ꯫ ꯑꯗꯨꯒ ꯃꯌꯥꯝꯅ ꯀꯃꯟ ꯑꯣꯏꯅ ꯃꯌꯥꯝꯅ ꯊꯥꯅꯔꯤꯕꯗꯤ JLPTꯁꯤꯅꯦꯕꯀꯣ꯫ N5ꯁꯤꯗꯤ ꯕꯦꯁꯤꯛ ꯂꯦꯚꯦꯜꯅꯤꯀꯣ꯫ ꯁꯤꯃ ꯄꯥꯁ ꯇꯧꯔꯒꯗꯤ ꯖꯄꯥꯅꯤꯁ ꯂꯦꯡꯒ꯭ꯋꯦꯖ ꯁ꯭ꯀꯨꯜ ꯑꯃ ꯆꯪꯕ, ꯖꯄꯥꯅꯤꯁ ꯂꯦꯡꯒ꯭ꯋꯦꯖꯇ ꯃꯦꯖꯔ ꯇꯧꯅꯤꯡꯕ ꯀꯥꯡꯕꯨꯒꯤꯗꯤ ꯑꯗꯨꯝ ꯁꯤꯃ ꯀꯩꯅꯣ ꯗꯔꯀꯥꯔ ꯑꯣꯏꯔꯦꯀꯣ꯫ ꯑꯗꯨꯒ N4ꯒꯨꯝꯕ, N4ꯁꯦ ꯄꯥꯁ ꯇꯧꯔꯒꯗꯤ ꯑꯌꯥꯝꯕꯅ ꯗꯦꯜꯂꯤꯗ ꯀꯩꯗ ꯂꯩꯕ ꯃꯇꯝꯗꯗꯤ ꯇꯨꯔꯤꯁ ꯒꯥꯏꯗ ꯖꯄꯥꯅꯤꯁꯀꯨꯝꯕ ꯂꯥꯛꯄ, ꯑꯗꯨꯝꯕꯒꯤ ꯒꯥꯏꯗꯀꯨꯝꯕ ꯑꯣꯏꯕꯒꯤ ꯀꯩꯅꯣ ꯇꯧꯕꯒꯤ ꯊꯕꯛ, ꯄꯥꯔꯠ ꯇꯥꯏꯝ ꯖꯣꯕꯀꯨꯝꯕ ꯑꯗꯨꯝꯕ ꯃꯌꯥꯝ ꯑꯃ ꯊꯦꯡꯅꯔꯛꯏ꯫ ꯑꯗꯨꯒ N3, N2ꯁꯦ, N3ꯁꯤ ꯌꯧꯔꯛꯑꯒꯗꯤ ꯕꯦꯁꯤꯛ ꯀꯟꯚꯔꯖꯦꯁꯟꯁꯦ ꯉꯝꯃꯛꯇꯧꯔꯕꯅꯦꯕꯀꯣ꯫ ꯑꯗꯨꯅ N3ꯁꯤꯅ ꯑꯩꯈꯣꯏꯒꯤ ꯊꯕꯛ ꯆꯪꯕꯗꯁꯨ ꯄꯥꯁ ꯇꯧꯔꯒꯗꯤ ꯈꯤꯇꯪ ꯋꯥꯗꯤ ꯋꯥꯒꯅꯤꯀꯣ꯫ ꯑꯗꯣ N2ꯁꯤꯅꯦꯕ ꯃꯌꯥꯝ ꯄꯥꯝꯃꯤꯁꯦ꯫ N2ꯁꯤꯅ ꯑꯦꯗꯚꯥꯟꯁ ꯍꯥꯏꯇꯥꯔꯦꯀꯣ, ꯑꯦꯗꯚꯥꯟꯁ ꯑꯣꯏꯔ ꯀꯩꯅꯣ ꯇꯧꯔꯅꯤ꯫ ꯑꯗꯨꯒ N3ꯁꯤꯅ ꯏꯟꯇꯔꯃꯤꯗꯤꯌꯦꯠꯀꯤ ꯂꯦꯕꯦꯜ ꯑꯣꯏꯗꯣꯏꯅꯦ꯫ ꯑꯗꯨꯅ ꯃꯌꯥꯝ, ꯖꯄꯥꯟꯗ ꯀꯣꯏꯕꯕꯨ ꯂꯥꯛꯄ ꯑꯣꯏꯔꯣꯅꯦ, ꯏꯪꯂꯤꯁꯇ ꯀꯩꯗ ꯊꯦꯠꯂꯒ ꯊꯥꯔꯒ ꯊꯝꯃꯝꯒꯅꯤ꯫ ꯑꯗꯣ ꯑꯌꯥꯝꯕꯗꯤ ꯏꯪꯂꯤꯁ ꯈꯪꯉꯁꯨ ꯑꯌꯥꯝꯕꯅ ꯃꯣꯏꯁꯦ ꯖꯄꯥꯅꯤꯁꯇ ꯑꯗꯨꯝ ꯋꯥꯔꯤ ꯁꯥꯅꯤꯡꯉꯦꯕꯀꯣ꯫ ꯑꯗꯨꯅ ꯑꯩꯈꯣꯏꯅ ꯀꯣꯏꯕꯕꯨ ꯆꯠꯀꯦꯕꯨ ꯍꯥꯏꯔꯣ, ꯑꯗꯒꯤ ꯖꯄꯥꯟꯗꯕꯨ ꯂꯩꯅꯤꯡꯕ ꯊꯕꯛꯄꯨ ꯇꯧꯕ ꯑꯣꯏꯔꯣ, ꯑꯗꯣ ꯖꯄꯥꯅꯤꯁꯁꯦ ꯏꯪꯂꯤꯁ ꯃꯦꯗꯤꯌꯝꯗ ꯑꯟꯗꯔ ꯒ꯭ꯔꯦꯖꯨꯋꯦꯠ ꯇꯝꯕ, ꯃꯥꯁꯇꯔ ꯇꯧꯕ, ꯑꯗꯨꯒ ꯏꯟꯖꯤꯅꯤꯌꯔ, IT engineer ꯀꯩꯅꯣꯒꯨꯝꯕ ꯁꯨꯝꯕꯁꯤꯡꯁꯤꯗꯤ ꯀꯝꯄꯜꯁꯔꯤ ꯀꯩꯅꯣ ꯑꯣꯏ, ꯏꯪꯂꯤꯁꯁꯦ ꯈꯪꯕ, ꯖꯄꯥꯅꯤꯁꯁꯦ ꯈꯪꯕꯒꯤ ꯃꯊꯧ ꯇꯥꯗꯦꯕꯀꯣ꯫ ꯑꯗꯨꯕꯨ ꯂꯩꯕꯗ ꯅꯨꯡꯉꯥꯏꯅꯕ, ꯍꯌꯦꯡ ꯊꯕꯛ ꯃꯐꯝꯗ, ꯋꯥꯔꯛ ꯄ꯭ꯂꯦꯁ, ꯌꯨꯅꯤꯚꯔꯁꯤꯇꯤ ꯀꯦꯝꯄꯁ ꯃꯅꯨꯡꯗ ꯅꯠꯇꯕꯤꯗ ꯃꯄꯥꯟ ꯊꯣꯛꯂꯛꯀꯥꯟꯗꯗꯤ ꯖꯄꯥꯅꯤꯁ ꯂꯦꯡꯒ꯭ꯋꯦꯖꯁꯤꯗ ꯋꯥꯔꯤ ꯁꯥꯟꯅꯔꯛꯇꯣꯏꯅꯤ꯫ ꯑꯗꯨꯅꯅꯦ ꯃꯌꯥꯝ, ꯖꯄꯥꯅꯤꯁ ꯂꯦꯡꯒ꯭ꯋꯦꯖ ꯈꯪꯂꯒꯗꯤ ꯂꯩꯕꯗꯁꯨ ꯅꯨꯡꯉꯥꯏꯒꯅꯤ, ꯑꯗꯒꯤꯗꯤ ꯈꯨꯗꯣꯡꯆꯥꯕ ꯃꯌꯥꯝ ꯑꯃ ꯍꯦꯟꯅ ꯐꯪꯉꯛꯀꯅꯤ ꯍꯥꯏꯇꯥꯔꯦꯀꯣ꯫ ꯑꯗꯣ ꯃꯌꯥꯝ, ꯖꯄꯥꯅꯤꯁ ꯂꯦꯡꯒ꯭ꯋꯦꯖ ꯇꯝꯅꯤꯡꯕ ꯏꯅꯥꯎꯁꯤꯡ, ꯏꯌꯥꯝꯕꯁꯤꯡ, ꯏꯆꯟꯁꯤꯡ ꯃꯌꯥꯝ ꯑꯃ ꯂꯩꯔꯝꯒꯅꯤ ꯈꯜꯂꯦ, ꯍꯥꯏꯗꯤ ꯊꯕꯛꯁꯤꯗ ꯖꯄꯥꯟꯗ ꯂꯥꯛꯅꯤꯡꯕꯀꯣ꯫ ꯑꯗꯨꯅ ꯃꯌꯥꯝꯁꯤꯡꯁꯤꯒꯤ ꯈꯨꯗꯣꯡꯆꯥꯕꯅꯕ ꯍꯥꯏꯇꯥꯔꯦꯀꯣ, ꯑꯩꯈꯣꯏ ꯆꯨꯝꯅꯒꯤ ꯀꯣꯏꯕ ꯅꯠꯇ꯭ꯔꯒ ꯖꯄꯥꯅꯤꯁ ꯕꯦꯁꯤꯛꯇꯪ, ꯀꯟꯚꯔꯖꯦꯁꯟꯗꯪ ꯍꯩꯅꯤꯡꯕꯒꯤ ꯀꯣꯔꯁ ꯑꯣꯏꯔꯒꯅ ꯑꯩꯈꯣꯏ ꯋꯤꯛꯑꯦꯟ ꯈꯨꯗꯤꯡꯒꯤ ꯑꯩꯒ ꯑꯩꯒꯤ ꯃꯔꯨꯞ ꯑꯃ ꯍꯥꯏꯇꯥꯔꯦꯀꯣ, ꯑꯩꯒꯤ ꯃꯔꯨꯞꯁꯦ ꯖꯄꯥꯅꯤꯁ ꯂꯦꯡꯒ꯭ꯋꯦꯖꯇ BA honours ꯀꯩꯅꯣ ꯇꯧꯕ ꯂꯣꯏꯔꯒ ꯃꯥꯁꯇꯔꯁꯨ ꯂꯣꯏꯔꯦ ꯍꯥꯏꯇꯥꯔꯦꯀꯣ꯫ ꯃꯥꯁꯇꯔ ꯂꯣꯏꯔꯒ ꯏꯚꯟ ꯍꯟꯗꯛ ꯏꯀꯨꯏ ꯀꯨꯏꯗꯅ ꯖꯄꯥꯅꯤꯁ ꯂꯦꯡꯒ꯭ꯋꯦꯖ ꯇꯤꯆꯔꯁ ꯇ꯭ꯔꯦꯅꯤꯡ ꯂꯣꯏꯔꯒ ꯑꯩꯈꯣꯏ ꯅꯧꯅ ꯍꯟꯗꯛ ꯆꯍꯤꯁꯤꯗꯒꯤ ꯍꯧꯔꯒ ꯖꯄꯥꯟꯗ ꯂꯥꯛꯅꯤꯡꯕ ꯀꯩꯅꯣ ꯇꯧꯕꯁꯤꯡꯁꯦ ꯒ꯭ꯔꯨꯞ ꯑꯅꯤ ꯈꯥꯏꯗꯣꯛꯑꯒ ꯄꯨꯡ ꯅꯨꯡꯗꯥꯡ ꯏꯚꯤꯅꯤꯡꯗ ꯑꯃ, ꯑꯗꯒꯤꯗꯤ ꯋꯤꯛꯑꯦꯟꯗ ꯑꯃ꯫ ꯋꯤꯛꯑꯦꯟꯁꯤꯗꯗꯤ ꯃꯌꯥꯝ ꯇꯝꯅꯤꯡꯕ ꯀꯟꯚꯔꯖꯦꯁꯟꯒꯨꯝꯕ ꯀꯩꯅꯣ ꯇꯧꯗꯣꯏꯅꯤꯅ ꯁꯤꯗꯗꯤ ꯃꯌꯥꯝ ꯌꯥꯎꯅꯤꯡꯕ ꯃꯤ ꯑꯩꯈꯣꯏꯒꯤ ꯀ꯭ꯂꯥꯁ ꯀꯩꯅꯣ ꯍꯥꯏꯕ ꯂꯩꯇꯦ, ꯁꯤꯃ ꯌꯥꯎꯕ ꯌꯥꯒꯅꯤꯀꯣ꯫ ꯑꯗꯨꯒ ꯖꯄꯥꯟꯗ ꯂꯥꯛꯅꯤꯡꯕ, ꯁꯝꯅ ꯍꯥꯏꯔꯕꯗ ꯖꯄꯥꯅꯤꯁ ꯌꯨꯅꯤꯚꯔꯁꯤꯇꯤꯗ ꯇꯝꯅꯤꯡꯕ, ꯏꯚꯟ ꯖꯄꯥꯅꯤꯁ ꯃꯦꯗꯤꯌꯝ N5, 4, 3 ꯁꯤꯐꯥꯎꯒꯤ ꯆꯥꯡꯁꯦ ꯑꯩꯈꯣꯏꯅ ꯇꯥꯛꯄꯤꯔꯒ ꯖꯄꯥꯟꯗ ꯊꯕꯛꯀꯤꯕꯨ ꯑꯣꯏꯔꯣ, ꯑꯗꯨꯒ ꯌꯨꯅꯤꯚꯔꯁꯤꯇꯤ ꯀꯣꯂꯦꯖꯅꯆꯤꯡꯕꯗ ꯆꯪꯕ ꯌꯥꯅꯕ ꯑꯩꯈꯣꯏ ꯀ꯭ꯂꯥꯁ ꯇꯧꯕ ꯍꯧꯖꯔꯦ ꯍꯥꯏꯇꯥꯔꯦꯀꯣ꯫ ꯍꯥꯏꯐꯦꯠ ꯈꯔ ꯈꯛꯇꯤ ꯍꯧꯖꯔꯦ꯫ ꯑꯗꯨꯅ ꯃꯇꯝꯁꯦ ꯄꯨꯡ ꯏꯚꯤꯅꯤꯡꯒꯤꯁꯤꯗ ꯑꯩꯈꯣꯏ ꯑꯣꯟꯂꯥꯏꯟꯗ ꯇꯧꯋꯦ ꯍꯧꯖꯤꯛꯀꯤ ꯑꯣꯏꯅꯗꯤ, ꯑꯗꯨꯒ ꯑꯣꯐꯂꯥꯏꯟꯗ ꯇꯥꯟꯖꯥ ꯌꯦꯡꯉꯒ ꯑꯣꯐꯂꯥꯏꯟꯗ ꯑꯃꯨꯛ ꯑꯣꯟꯊꯣꯛꯅꯕꯗꯤ ꯇꯧꯒꯅꯤ꯫ ꯑꯗꯣ ꯍꯧꯖꯤꯛ ꯍꯧꯖꯤꯛꯀꯤ ꯑꯣꯏꯅꯗꯤ ꯑꯩꯈꯣꯏ ꯄꯨꯡ 6ꯇꯒꯤꯅ 8 ꯐꯥꯎꯒꯤ ꯃꯔꯛꯁꯤꯗ ꯑꯗꯨꯝ ꯇꯧꯔꯤ ꯍꯥꯏꯇꯥꯔꯦꯀꯣ꯫ ꯑꯗꯨꯅ ꯃꯌꯥꯝꯅ ꯀꯩꯒꯨꯝꯕ ꯖꯄꯥꯅꯤꯁ ꯂꯦꯡꯒ꯭ꯋꯦꯖ ꯇꯝꯅꯤꯡꯕ, ꯖꯄꯥꯟꯗ ꯂꯥꯛꯅꯤꯡꯕ ꯍꯥꯏꯇꯥꯔꯦꯀꯣ, ꯄ꯭ꯂꯥꯟ ꯇꯧꯕ ꯏꯅꯥꯎꯁꯤꯡ, ꯏꯆꯟꯁꯤꯡ ꯃꯌꯥꯝꯅꯀꯣ, ꯁꯤꯒꯤ ꯀꯩꯅꯣꯁꯤꯡꯁꯦ, ꯀꯩꯅꯣ ꯇꯧꯕꯗ ꯀꯥꯟꯅꯒꯅꯤ꯫ ꯑꯗꯨꯒ ꯃꯌꯥꯝꯅ ꯖꯄꯥꯅꯤꯁ ꯂꯦꯡꯒ꯭ꯋꯦꯖ ꯇꯝꯐꯝꯁꯦ ꯍꯪꯉꯛꯑꯦ ꯑꯩꯉꯣꯟꯗꯀꯣ, ꯀꯔꯝꯕꯗ ꯇꯝꯕ ꯐꯒꯦ? ꯁꯤꯗꯤ ꯇꯝꯐꯝ ꯃꯌꯥꯝ ꯑꯃ ꯂꯩꯀꯣ, ꯆꯞ ꯃꯥꯟꯅꯩ, ꯑꯃꯗ ꯇꯝꯃꯁꯨ ꯑꯃꯗ ꯇꯝꯃꯁꯨ꯫ ꯑꯗꯣ ꯑꯌꯥꯝꯕꯅ ꯖꯄꯥꯅꯤꯁ ꯂꯦꯡꯒ꯭ꯋꯦꯖꯁꯦ ꯐꯤꯁꯁꯦ ꯈꯔ ꯇꯥꯡꯉꯦ꯫ ꯑꯩꯈꯣꯏ ꯗꯦꯜꯂꯤꯗ ꯀꯩꯗ ꯇꯧꯅꯩꯁꯤꯡꯁꯦ ꯋꯤꯛ ꯑꯃꯗ ꯑꯍꯨꯝꯂꯛ, ꯑꯗꯨꯒ ꯋꯤꯛꯑꯦꯟꯒꯤ ꯀ꯭ꯂꯥꯁ ꯑꯗꯨꯃꯥꯏꯅ ꯇꯧꯔꯒ ꯐꯤꯁꯁꯦ ꯑꯔꯥꯎꯟ ꯃꯣꯔ ꯗꯦꯟ 20,000 ꯀꯣ, ꯀꯣꯔꯁꯀꯤ ꯃꯣꯏꯒꯤ N5ꯀꯤꯕꯨ ꯑꯣꯏꯔꯣ, ꯊꯥ 6 ꯀꯩꯅꯣꯁꯦ ꯑꯌꯥꯝꯕꯅ ꯑꯩꯅ ꯁꯨꯝ ꯌꯦꯡꯉꯛꯄ, ꯊꯤꯔꯛꯄ ꯃꯇꯝꯗ 20,000ꯗꯒꯤ ꯇꯥꯗꯦ ꯍꯥꯏꯇꯥꯔꯦꯀꯣ꯫ ꯑꯗꯨꯅ ꯑꯩꯈꯣꯏꯒꯤ ꯇꯧꯗꯧꯔꯤꯕ, ꯑꯩꯒꯤ ꯃꯔꯨꯞꯀ ꯇꯧꯔꯒ ꯑꯩꯈꯣꯏꯅ ꯇꯧꯗꯣꯏꯁꯤꯅ ꯀꯃꯥꯏꯅ ꯇꯧꯒꯦ ꯍꯥꯏꯕ ꯃꯇꯝꯗ, ꯑꯍꯥꯟꯕ ꯑꯣꯏꯕꯅꯤꯅ ꯁꯤꯒꯤ ꯀꯣꯔꯁ ꯑꯃ ꯂꯣꯏꯗ꯭ꯔꯤ ꯐꯥꯎꯕꯒꯤ ꯑꯣꯏꯅ ꯑꯩꯈꯣꯏꯅ ꯂꯨꯄꯥ 15,000ꯗ ꯑꯗꯨꯃꯥꯏꯅ ꯂꯧꯔꯒ, ꯑꯗꯒꯤꯗꯤ ꯀꯩꯅꯣꯁꯤꯅ ꯋꯤꯛꯑꯦꯟꯒꯤ ꯍꯥꯏꯇꯥꯔꯦꯀꯣ, ꯋꯤꯛꯑꯦꯟꯒꯤꯁꯤꯡꯁꯤꯅ ꯌꯥꯝ ꯇꯥꯔꯅꯤ꯫ ꯋꯤꯛꯑꯦꯟꯒꯤꯗꯤ ꯀꯣꯔꯁꯁꯨ ꯌꯥꯝ ꯀꯨꯏꯕ ꯑꯣꯏꯔꯣꯏꯕꯀꯣ, ꯑꯗꯨꯅ ꯃꯃꯜ ꯂꯨꯄꯥ ꯂꯤꯁꯤꯡ ꯃꯦꯕꯤ ꯑꯔꯥꯎꯟ 3 ꯇꯨ 5 ꯁꯤꯐꯥꯎ ꯃꯔꯛꯇ ꯂꯩꯔꯛꯀꯅꯤꯀꯣ꯫ ꯑꯗꯨꯒ ꯑꯩꯈꯣꯏꯅ ꯁꯣꯐ ꯀꯣꯄꯤ ꯁ꯭ꯇꯗꯤ ꯃꯦꯇꯔꯤꯌꯦꯜꯁ ꯂꯣꯏꯅ ꯀꯩꯅꯣ ꯇꯧꯒꯅꯤ, ꯁꯄ꯭ꯂꯥꯏ ꯇꯧꯒꯅꯤ꯫ ꯑꯗꯨꯅ ꯃꯌꯥꯝ ꯂꯦꯡꯒ꯭ꯋꯦꯖ ꯇꯝꯅꯤꯡꯕ ꯌꯥꯎꯅꯤꯡꯕꯁꯤꯡꯗꯣ ꯑꯗꯨꯝ ꯑꯩꯉꯣꯟꯗ ꯑꯩꯅ ꯄꯤꯖꯔꯤꯕ ꯀꯩꯅꯣꯁꯤꯗ, ꯒꯨꯒꯜ ꯐꯣꯝꯁꯤꯗ ꯃꯦꯟꯕꯤꯔꯛꯑꯒ, ꯑꯣꯔ ꯅꯠꯇ꯭ꯔꯒꯅ ꯑꯩꯒꯤ ꯋꯥꯠꯁꯑꯦꯞ ꯅꯝꯕꯔꯁꯤꯗ ꯀꯟꯇꯦꯛ ꯇꯧꯕꯤꯔꯛꯄ ꯌꯥꯒꯅꯤ꯫ ꯑꯗꯨꯒ ꯀꯩꯅꯣ ꯇꯧꯕꯒꯤ ꯃꯇꯝ, ꯇꯥꯏꯃꯤꯡ, ꯑꯩꯅ ꯄꯤꯖꯔꯤꯕ ꯇꯥꯏꯃꯤꯡꯁꯦ ꯁꯤꯗ ꯑꯗꯨꯝ ꯀꯩꯅꯣ ꯃꯌꯥꯝꯅ ꯀꯟꯇꯦꯛ ꯇꯧꯕꯤꯔꯛꯄ ꯌꯥꯒꯅꯤ, ꯑꯩꯉꯣꯟꯗ ꯈꯪꯗꯕ ꯀꯩꯀꯩ ꯍꯪꯅꯤꯡꯕ, ꯇꯥꯊꯣꯛ ꯇꯥꯁꯤꯟ ꯇꯧꯅꯤꯡꯕ ꯃꯌꯥꯝꯗꯣ꯫ ꯑꯗꯣ ꯃꯌꯥꯝ, ꯁꯤꯅꯤ ꯖꯄꯥꯅꯤꯁ ꯂꯦꯡꯒ꯭ꯋꯦꯖ ꯇꯝꯕꯒꯤ ꯀꯩꯅꯣ ꯇꯧꯕ ꯍꯥꯏꯕꯁꯦ꯫ ꯑꯗꯣ ꯃꯌꯥꯝ, ꯚꯤꯗꯤꯑꯣꯁꯦ ꯁꯨꯃꯥꯏꯅ ꯉꯥꯡꯉꯒꯇꯪ ꯂꯣꯏꯁꯤꯜꯂꯔꯣꯏꯒꯦ꯫ ꯖꯄꯥꯟꯒꯤ ꯍꯟꯗꯛ ꯆꯍꯤꯒꯤ ꯍꯥꯏꯇꯥꯔꯦ, ꯆꯍꯤ 3ꯒꯤ ꯃꯇꯨꯡꯗ ꯖꯄꯥꯟꯒꯤ ꯈ꯭ꯋꯥꯏꯗꯒꯤ ꯆꯥꯎꯕ ꯐꯥꯌꯔ ꯋꯥꯔꯛꯁ ꯇꯣꯞ 3ꯒꯤ ꯃꯅꯨꯡ ꯆꯜꯂꯤꯕ ꯅꯥꯒꯥꯑꯣꯀꯥ ꯐꯥꯌꯔ ꯋꯥꯔꯛꯁ ꯍꯟꯗꯛꯀꯤ ꯆꯍꯤꯒꯤ ꯍꯥꯏꯇꯥꯔꯦꯀꯣ, ꯆꯍꯤ 3 ꯄꯦꯟꯗꯦꯃꯤꯛꯅ ꯃꯔꯝ ꯑꯣꯏꯔꯒ, ꯀꯣꯔꯣꯅꯥꯅ ꯃꯔꯝ ꯑꯣꯏꯔꯒ ꯄꯥꯡꯊꯣꯛꯎꯗ꯭ꯔꯕ꯫ ꯑꯗꯣ ꯁꯤꯒꯤ ꯚꯤꯗꯤꯑꯣꯁꯦ ꯃꯌꯥꯝ ꯌꯦꯡꯉꯒ ꯉꯁꯤꯒꯤꯗꯤ ꯑꯣꯏꯅ ꯀꯥꯏꯅꯔꯁꯦ꯫ ꯃꯩ ꯇꯥꯏꯁꯦ꯫ ꯍꯣꯏ꯫